ꯍꯟꯗꯛꯀꯤ ꯗꯕꯜ ꯏꯟꯖꯤꯟꯒꯤ ꯂꯩꯉꯥꯛ ꯑꯁꯤꯒꯤ ꯃꯈꯥꯗ 600 ꯀ꯭ꯔꯣꯔ ꯂꯦꯝꯅ ꯐꯪꯒꯗꯕ ꯁ꯭ꯇꯦꯠꯀꯤ ꯃꯅꯤꯄꯨꯔ ꯒꯣꯔꯃꯦꯟꯅ ꯂꯦꯝꯅ ꯐꯪꯉꯒ ꯄ꯭ꯔꯖꯥ ꯃꯤꯌꯥꯝꯗ, ꯕꯦꯅꯤꯐꯤꯁꯔꯤ ꯃꯌꯥꯝꯗ ꯄꯤꯒꯗꯕ, ꯗꯤꯕꯂꯞꯃꯦꯟ ꯄ꯭ꯔꯣꯒ꯭ꯔꯥꯝ ꯇꯧꯒꯗꯕ ꯃꯥꯡꯍꯜꯂꯤꯕꯁꯤꯕꯨ ꯐꯥꯏꯅꯥꯟꯁꯤꯌꯦꯜꯒꯤ ꯍꯛ ꯃꯌꯥꯝꯁꯤꯡ ꯑꯗꯨꯁꯨ ꯐꯪꯗ꯭ꯔꯦ꯫ ꯑꯗꯨꯅꯗꯤ ꯑꯩꯈꯣꯏ ꯗꯤꯕꯂꯞꯃꯦꯟ, ꯅꯍꯥꯁꯤꯡꯒꯤ ꯊꯕꯛ ꯐꯪꯗꯕꯒꯤ ꯁꯃꯁ꯭ꯌꯥ, ꯏꯔꯥꯡꯒꯤ ꯚꯥꯏꯂꯦꯟꯁꯀꯤ ꯑꯋꯥꯕ ꯂꯩꯔꯤꯉꯩ ꯃꯔꯛꯁꯤꯗ ꯑꯩꯈꯣꯏꯒꯤ ꯐꯟ ꯑꯃ, ꯂꯦꯝꯅ ꯐꯪꯒꯗꯕ ꯐꯟ ꯑꯃ ꯃꯥꯡꯍꯟꯈꯤꯕꯁꯦ, ꯃꯁꯤ ꯄ꯭ꯔꯖꯥꯅ ꯀꯔꯤ ꯍꯥꯏꯒꯗꯒꯦ? ꯑꯗꯨꯅꯗꯤ ꯀꯔꯝꯍꯥꯏꯅ ꯃꯈꯥ ꯗꯤꯕꯂꯞꯃꯦꯟ ꯄ꯭ꯔꯣꯒ꯭ꯔꯥꯝꯁꯤꯡꯁꯤ ꯄꯥꯏꯈꯠꯇꯣꯏꯅꯣ ꯍꯥꯏꯕ ꯀꯣꯏꯁꯟꯗꯨ ꯂꯥꯛꯑꯦꯕ꯫ ꯊꯥ ꯀꯌꯥ ꯄꯤꯗꯗꯅ ꯂꯩꯕ ꯄꯦꯟꯁꯤꯅꯔꯁꯤꯡꯒꯤ, ꯒꯣꯔꯃꯦꯟꯗꯒꯤ ꯔꯤꯇꯥꯌꯔ ꯇꯧꯕ ꯄꯦꯟꯁꯤꯅꯔꯁꯤꯡ, ꯁꯔꯀꯥꯔ ꯑꯦꯛꯁꯄꯥꯟꯁꯟ ꯇꯧꯕ ꯉꯝꯗꯕ ꯍꯥꯏꯕꯁꯤ ꯗꯦꯃꯣꯀ꯭ꯔꯦꯇꯤꯛ ꯑꯣꯏꯗꯦ꯫ ꯉꯁꯤꯒꯤ ꯄ꯭ꯔꯦꯁ ꯕ꯭ꯔꯤꯐꯤꯡ ꯑꯁꯤ ꯃꯔꯨꯑꯣꯏꯅ ꯉꯔꯥꯡ ꯍꯧꯈꯤꯕ 31st March 2026 financial year ꯂꯣꯏꯕꯒꯤ ꯁꯤꯒ ꯃꯔꯤ ꯂꯩꯅꯅ ꯑꯃꯁꯨꯡ 15 ꯐꯥꯏꯅꯥꯟꯁ ꯀꯃꯤꯁꯟ ꯑꯦꯋꯥꯔꯗ ꯊꯥꯗꯣꯛꯍꯧꯗꯕ, ꯂꯥꯞꯁ ꯆꯠꯈꯤꯕꯁꯤꯒ ꯃꯔꯤ ꯂꯩꯅꯅ ꯄ꯭ꯔꯦꯁ ꯀꯟꯐꯔꯦꯟꯁ ꯇꯧꯖꯕꯅꯤ꯫ ꯃꯁꯤꯒ ꯃꯔꯤ ꯂꯩꯅꯅ ꯃꯅꯤꯄꯨꯔꯒꯤ ꯉꯔꯥꯡ ꯍꯧꯈꯤꯕ 31st March 2026ꯁꯤꯗ ꯊꯥꯗꯣꯛꯀꯗꯕ ꯐꯟ, ꯇꯣꯉꯥꯟ ꯇꯣꯉꯥꯟꯕ ꯗꯤꯄꯥꯔꯠꯃꯦꯟꯁꯤꯡꯒꯤ ꯊꯕꯛ ꯗꯤꯕꯂꯞꯃꯦꯟꯒꯤ ꯄꯥꯏꯈꯠꯄꯒꯤ ꯑꯃꯁꯨꯡ ꯇꯣꯉꯥꯟ ꯇꯣꯉꯥꯟꯕ ꯁ꯭ꯀꯤꯝꯁꯤꯡ ꯂꯩꯔꯤꯕ ꯑꯩꯈꯣꯏꯒꯤ ꯃꯌꯥꯝꯁꯤꯡꯁꯤꯒꯤ ꯐꯟꯁꯤꯡꯁꯤ ꯊꯥꯗꯣꯛꯈꯤꯗꯕꯁꯦ, ꯃꯁꯤꯒꯤ ꯑꯩꯅ ꯅꯨꯡꯉꯥꯏꯇꯕ ꯑꯃꯁꯨꯡ ꯃꯁꯤꯒꯤ ꯀꯔꯤꯒꯤ ꯃꯔꯝꯒꯤ ꯊꯥꯗꯣꯛꯇ꯭ꯔꯤꯅꯣ ꯍꯥꯏꯕꯁꯤꯒ ꯃꯔꯤ ꯂꯩꯅꯅ ꯑꯩꯅ ꯇꯧꯖꯕꯅꯤ꯫ ꯂꯣꯏꯅꯅ ꯃꯁꯤ 31st ꯃꯥꯔꯆꯁꯤꯗ ꯇꯣꯉꯥꯟ ꯇꯣꯉꯥꯟꯕ ꯗꯤꯄꯥꯔꯠꯃꯦꯟꯁꯤꯡꯁꯤꯒꯤ ꯗꯤꯕꯂꯞꯃꯦꯟ ꯄ꯭ꯔꯣꯖꯦꯛꯁꯤꯡ ꯈꯜꯂꯤꯕ ꯃꯌꯥꯝ, ꯂꯣꯏꯅꯅ ꯁ꯭ꯀꯤꯝ ꯃꯌꯥꯝ ꯑꯃ, ꯗꯤꯕꯂꯞꯃꯦꯟ ꯄ꯭ꯔꯣꯒ꯭ꯔꯥꯝ ꯅꯠꯇꯕ ꯁ꯭ꯀꯤꯝ ꯃꯌꯥꯝ ꯑꯃ ꯇꯣꯉꯥꯟ ꯇꯣꯉꯥꯟꯕ ꯕꯦꯅꯤꯐꯤꯁꯔꯤꯁꯤꯡꯗ ꯀꯥꯞꯀꯗꯕ, ꯊꯥꯗꯣꯛꯀꯗꯕ ꯃꯌꯥꯝꯁꯤꯡꯁꯤ ꯊꯥꯗꯣꯛꯍꯧꯗ꯭ꯔꯤꯕꯁꯤ ꯀꯔꯤ ꯑꯁꯣꯏꯕ ꯑꯃꯁꯨꯡ ꯁꯔꯀꯥꯔꯒꯤ ꯀꯔꯤ ꯑꯁꯣꯏꯕ ꯂꯩꯕꯗꯒꯤ ꯊꯥꯗꯣꯛꯍꯧꯗ꯭ꯔꯤꯕꯅꯣ ꯍꯥꯏꯕꯁꯤ ꯑꯩꯅ ꯑꯍꯥꯟꯕꯗ ꯁꯔꯀꯥꯔꯗ ꯍꯪꯕ ꯄꯥꯝꯃꯤ꯫ ꯂꯣꯏꯅꯅ ꯃꯁꯤ ꯊꯥꯗꯣꯛꯇꯕꯁꯤꯅ ꯃꯅꯤꯄꯨꯔꯒꯤ ꯗꯤꯕꯂꯞꯃꯦꯟ ꯄ꯭ꯔꯣꯒ꯭ꯔꯥꯝ ꯄꯥꯏꯈꯠꯄꯁꯤ ꯊꯦꯡꯊꯍꯜꯂꯤ꯫ ꯇꯣꯉꯥꯟ ꯇꯣꯉꯥꯟꯕ ꯁ꯭ꯀꯤꯝꯁꯤꯡꯒꯤ ꯐꯪꯒꯗꯕ ꯃꯌꯥꯝꯁꯤꯡꯁꯤꯗꯒꯤ ꯃꯇꯝ ꯆꯥꯅ ꯐꯪꯉꯣꯏꯗꯕꯒꯤ ꯃꯗꯨꯒꯤ ꯑꯋꯥꯕ ꯃꯌꯥꯝꯁꯤꯡ ꯑꯗꯨꯒꯤ ꯅꯨꯡꯅꯥꯡꯕ ꯐꯥꯎꯏ꯫ ꯃꯔꯝꯗꯤ ꯕꯖꯦꯠ 2025-26ꯇ ꯑꯦꯂꯣꯀꯦꯠ ꯇꯧꯈꯤꯕ, ꯃꯗꯨꯒꯤ ꯃꯈꯥꯗ, ꯃꯗꯨꯒꯤ ꯃꯅꯨꯡꯗ ꯆꯟꯕ ꯑꯃꯗꯤ ꯃꯤꯅꯤꯁꯇ꯭ꯔꯤꯗꯒꯤ, ꯒꯣꯔꯃꯦꯟ ꯑꯣꯐ ꯏꯟꯗꯤꯌꯥꯗꯒꯤ ꯊꯥꯗꯣꯔꯛꯏꯕ ꯐꯟ ꯃꯌꯥꯝꯁꯤꯡ ꯑꯗꯨ ꯃꯁꯤ ꯃꯇꯝ ꯆꯥꯅ ꯄꯥꯏꯈꯠꯄ ꯉꯝꯈꯤꯗ꯭ꯔꯤꯕꯁꯤ ꯀꯔꯤꯒꯤꯅꯣ, ꯑꯃꯁꯨꯡ ꯃꯁꯤꯒꯤ ꯊꯥꯗꯣꯛꯍꯧꯗ꯭ꯔꯤꯕ, ꯃꯁꯤꯒꯤ ꯐꯟ ꯃꯌꯥꯝꯁꯤꯡꯁꯤ ꯊꯥꯗꯣꯛꯍꯧꯗ꯭ꯔꯤꯕꯁꯤꯅ ꯃꯔꯝ ꯑꯣꯏꯔꯀꯥꯟꯗ ꯗꯤꯕꯂꯞꯃꯦꯟ ꯄ꯭ꯔꯣꯒ꯭ꯔꯥꯝꯁꯤꯡꯁꯤ ꯍꯧꯖꯤꯛ ꯂꯦꯞꯈ꯭ꯔꯅꯤ, ꯗꯤꯂꯦ ꯇꯧꯔꯅꯤ, ꯄ꯭ꯔꯖꯥꯁꯤꯡꯁꯤꯒꯤ ꯃꯥꯡꯖꯕꯅꯤ꯫ ꯑꯗꯒꯤ ꯁ꯭ꯀꯤꯝꯁꯤꯡ ꯂꯩꯔꯤꯕ ꯃꯌꯥꯝꯁꯤꯡꯁꯤ ꯇꯣꯉꯥꯟ ꯇꯣꯉꯥꯟꯕ ꯕꯦꯅꯤꯐꯤꯁꯔꯤ ꯃꯌꯥꯝꯁꯤꯡꯁꯤꯗ ꯐꯪꯗ꯭ꯔꯦ꯫ ꯍꯧꯖꯤꯛ like Mahatma Gandhi National Rural Guarantee Actꯁꯤꯒꯤ ꯐꯥꯏꯅꯥꯟꯁꯤꯌꯦꯜ ꯏꯌꯥꯔꯁꯤꯕꯀꯤꯗꯤ MGNREGAꯒꯤꯗ ꯂꯩꯈ꯭ꯔꯦ꯫ ꯑꯗꯨꯅ ꯃꯁꯤꯒꯤ ꯃꯃꯥꯡꯒꯤ ꯄꯥꯏꯈꯠꯈꯤꯕꯁꯤꯡꯁꯦ ꯃꯃꯥꯡꯗꯁꯨ ꯀꯨꯏꯅ ꯊꯥꯗꯣꯛꯇ꯭ꯔꯦꯕ, ꯑꯗꯨꯒ ꯐꯥꯏꯅꯥꯟꯁꯤꯌꯦꯜ ꯏꯌꯥꯔꯁꯤꯗꯁꯨ ꯑꯃꯨꯛ ꯊꯥꯗꯣꯛꯇ꯭ꯔꯦꯕ꯫ Then ꯑꯗꯨ ꯇꯥꯔꯗꯤ ꯄ꯭ꯔꯖꯥꯁꯤꯡꯁꯤ ꯍꯧꯖꯤꯛ ꯂꯩꯔꯤꯕ ꯏꯔꯥꯡꯅ ꯁꯣꯛꯍꯜꯂꯕ, ꯍꯤꯔꯝ ꯈꯨꯗꯤꯡꯃꯛꯇ ꯁꯣꯛꯑꯕ ꯃꯅꯤꯄꯨꯔꯒꯤ ꯄ꯭ꯔꯖꯥꯁꯤꯡꯁꯤꯒꯤ ꯁꯦꯟꯃꯤꯠꯂꯣꯟꯁꯤꯡꯁꯦ ꯃꯁꯤ ꯁꯣꯛꯇꯨꯅ ꯂꯩꯔꯤꯉꯩꯁꯤꯗꯩꯁꯤꯗ ꯒꯣꯔꯃꯦꯟꯗꯒꯤ ꯄꯥꯏꯈꯠꯂꯤꯕ ꯊꯕꯛ ꯊꯧꯔꯝ ꯁ꯭ꯀꯤꯝ ꯃꯌꯥꯝꯁꯤꯒꯤ ꯄꯩꯁꯥꯁꯦ ꯑꯃꯨꯛ ꯊꯥꯗꯣꯛꯇ꯭ꯔꯒꯗꯤ ꯃꯅꯤꯄꯨꯔꯒꯤ ꯄ꯭ꯔꯖꯥꯁꯤꯡꯁꯤ ꯀꯌꯥ ꯌꯥꯝꯅ ꯋꯥꯒꯗꯒꯦ ꯍꯥꯏꯕꯁꯤ ꯈꯜꯂꯨꯕꯗ ꯌꯥꯝꯅ ꯅꯨꯡꯅꯥꯡꯕ ꯐꯥꯎꯏ꯫ ꯂꯣꯏꯅꯅ ꯕꯖꯦꯠ ꯑꯦꯂꯣꯀꯦꯁꯟꯗ ꯄꯤꯈꯤꯕ ꯗꯤꯕꯂꯞꯃꯦꯟ ꯄ꯭ꯔꯣꯒ꯭ꯔꯥꯝꯁꯤꯡꯒꯤ ꯃꯁꯤꯒꯤ ꯄꯩꯁꯥꯁꯤ ꯊꯥꯗꯣꯛꯇ꯭ꯔꯤꯕꯁꯤꯅ ꯃꯔꯝ ꯑꯣꯏꯔꯀꯥꯟꯗ ꯍꯧꯖꯤꯛꯇꯤ ꯑꯗꯨꯛꯀꯤ ꯃꯇꯤꯛ ꯁ꯭ꯇꯦꯠꯁꯤꯗ ꯂꯩꯔꯤꯕ ꯃꯌꯥꯝꯁꯤꯡꯁꯤꯒꯤ ꯑꯋꯥꯕ ꯂꯩꯔꯤ꯫ ꯕꯖꯦꯠꯇꯁꯨ ꯌꯥꯎꯔꯕ, ꯃꯤꯅꯤꯁꯇ꯭ꯔꯤꯗꯒꯤ ꯄꯩꯁꯥ ꯑꯣꯜꯔꯦꯗꯤ ꯁꯦꯡꯁꯟ ꯇꯧꯔꯕ, ꯍꯧꯈꯤꯕ ꯐꯥꯏꯅꯥꯟꯁꯤꯌꯦꯜ ꯏꯌꯥꯔꯁꯤꯗ 25-26ꯇ ꯄꯥꯏꯈꯠꯀꯗꯕ ꯃꯌꯥꯝꯁꯤꯡ ꯀꯔꯤꯃꯠꯇ ꯃꯁꯤꯗꯩꯁꯤꯗ ꯑꯄꯤꯛ ꯑꯄꯤꯛꯄ ꯑꯦꯃꯥꯎꯟ ꯈꯔꯈꯛ ꯊꯥꯗꯣꯛꯄ ꯅꯠꯇꯅ ꯊꯥꯗꯣꯛꯇꯕꯁꯤꯅ ꯀꯟꯇ꯭ꯔꯦꯛꯇꯔꯁꯤꯡ ꯗꯤꯕꯂꯞꯃꯦꯟ ꯇꯧꯕꯗ ꯊꯦꯡꯊꯍꯜꯂꯅꯤ꯫ ꯑꯗꯒꯤ ꯑꯩꯈꯣꯏꯒꯤ ꯑꯃꯨꯛ ꯕꯖꯦꯠ ꯑꯦꯂꯣꯀꯦꯁꯟꯗ ꯌꯥꯎꯔꯒ ꯑꯃꯨꯛ ꯃꯊꯪꯒꯤ ꯕꯖꯦꯠꯇ ꯂꯥꯛꯑꯕꯅꯤꯅ ꯃꯗꯨꯒꯤ ꯔꯤꯚꯦꯂꯤꯗꯦꯠ ꯇꯧꯕ, ꯑꯗꯒꯤ ꯅꯧꯅ ꯑꯃꯨꯛ ꯑꯦꯄ꯭ꯔꯨꯞ ꯇꯧꯕꯒꯤ ꯃꯇꯝ ꯃꯌꯥꯝ ꯑꯃ ꯑꯃꯨꯛ ꯆꯪꯉꯅꯤ꯫ ꯑꯗꯨꯅꯗꯤ ꯀꯔꯝꯍꯥꯏꯅ ꯃꯈꯥ ꯗꯤꯕꯂꯞꯃꯦꯟ ꯄ꯭ꯔꯣꯒ꯭ꯔꯥꯝꯁꯤꯡꯁꯤ ꯄꯥꯏꯈꯠꯇꯣꯏꯅꯣ ꯍꯥꯏꯕ ꯀꯣꯏꯁꯟꯗꯨ ꯂꯥꯛꯑꯦꯕ꯫ ꯑꯗꯒꯤ ꯄ꯭ꯔꯣꯖꯦꯛ ꯃꯌꯥꯝ ꯄꯥꯏꯈꯠꯂꯤꯕ ꯃꯌꯥꯝꯁꯤꯡꯁꯤ ꯃꯁꯤ ꯊꯦꯡꯊꯕꯇ ꯅꯠꯇꯅ ꯉꯁꯥꯏꯒꯤ ꯂꯩꯔꯤꯕ ꯁ꯭ꯀꯤꯝ ꯃꯌꯥꯝꯁꯤꯡꯁꯤꯗꯩꯁꯤꯗ ꯍꯥꯏꯗꯤ ꯌꯥꯝꯅ ꯀꯨꯏꯅ ꯑꯩꯈꯣꯏꯒꯤ ꯐꯥꯏꯅꯥꯟꯁꯤꯌꯦꯜ ꯏꯌꯥꯔ ꯉꯥꯏꯔꯒ ꯂꯥꯛꯑꯝꯕ ꯃꯌꯥꯝꯁꯤꯡ ꯍꯧꯖꯤꯛ ꯐꯪꯗꯕꯒꯤ ꯅꯤꯡꯕ ꯀꯥꯏꯕ ꯃꯌꯥꯝ ꯑꯃ ꯂꯩꯔꯦ꯫ ꯑꯗꯒꯤ ꯇꯣꯉꯥꯟ ꯇꯣꯉꯥꯟꯕ ꯏꯔꯥꯡꯅ ꯁꯣꯛꯍꯜꯂꯕ IDPꯁꯤꯡꯒꯤ ꯂꯩꯔꯤꯕ ꯐꯪꯒꯗꯕ ꯈꯣꯠꯀꯗꯕ ꯃꯌꯥꯝ, ꯑꯗꯒꯤ ꯑꯗꯨꯒꯤ ꯄꯥꯏꯈꯠꯂꯤꯕ ꯁ꯭ꯀꯤꯝ ꯃꯌꯥꯝꯁꯤꯡ, ꯃꯗꯨꯒꯤ ꯄꯥꯏꯈꯠꯂꯤꯕ ꯗꯤꯕꯂꯞꯃꯦꯟ ꯄ꯭ꯔꯣꯒ꯭ꯔꯥꯝ ꯃꯌꯥꯝꯁꯤꯡꯗꯨ ꯑꯁꯤꯒꯤ ꯊꯥꯗꯣꯛꯇ꯭ꯔꯤꯕꯁꯤꯅ ꯃꯔꯝ ꯑꯣꯏꯔꯀꯥꯟꯗ ꯍꯦꯟꯅ ꯑꯋꯥꯕ ꯑꯃ ꯃꯥꯌꯣꯛꯅꯔꯒꯅꯤ꯫ ꯕꯦꯅꯤꯐꯤꯁꯔꯤꯁꯤꯡꯗ, ꯂꯥꯏꯛ ꯑꯩꯈꯣꯏꯒꯤ ꯄꯦꯟꯁꯤꯅꯔꯁꯤꯡ, ꯑꯗꯒꯤ ꯃꯈꯣꯏꯒꯤ ꯄꯩꯁꯥ ꯄꯤꯕꯗꯨ ꯊꯦꯡꯊꯔꯅꯤ꯫ ꯍꯥꯟꯅꯁꯨ ꯊꯥ ꯀꯌꯥ ꯄꯤꯗꯗꯅ ꯂꯩꯕ ꯄꯦꯟꯁꯤꯅꯔꯁꯤꯡ, ꯒꯣꯔꯃꯦꯟꯗꯒꯤ ꯔꯤꯇꯥꯌꯔ ꯇꯧꯕ ꯄꯦꯟꯁꯤꯅꯔꯁꯤꯡ, ꯒꯣꯔꯃꯦꯟ ꯁꯥꯔꯚꯤꯁꯇꯒꯤ, then ꯇꯣꯉꯥꯟ ꯇꯣꯉꯥꯟꯕ ꯁꯦꯟꯇ꯭ꯔꯦꯜꯒꯤ ꯁ꯭ꯀꯤꯝꯒꯤ, ꯑꯩꯈꯣꯏꯒꯤ ꯑꯣꯜ ꯑꯦꯖꯒꯤ, ꯋꯤꯗꯣꯁꯒꯤ, ꯇꯣꯉꯥꯟ ꯇꯣꯉꯥꯟꯕ ꯁ꯭ꯀꯤꯝ ꯃꯌꯥꯝꯁꯤꯡꯁꯤꯒꯤ ꯄꯤꯒꯗꯕ ꯃꯌꯥꯝꯁꯤꯡꯁꯨ ꯍꯧꯖꯤꯛ ꯊꯦꯡꯊꯔꯅꯤ, ꯐꯥꯏꯅꯥꯟꯁꯤꯌꯦꯜ ꯏꯌꯥꯔ ꯃꯃꯥꯡꯗ ꯊꯥꯗꯣꯛꯍꯧꯗ꯭ꯔꯕꯅꯤꯅ꯫ Then ꯁꯥꯇ꯭ꯔꯁꯤꯡꯒꯤ ꯁ꯭ꯀꯣꯂꯥꯔꯁꯤꯞ ꯃꯌꯥꯝ ꯐꯪꯒꯗꯕ ꯈꯣꯠꯀꯗꯕ ꯃꯌꯥꯝꯁꯤꯡꯗꯨ ꯍꯥꯟꯅꯗꯒꯤ ꯄꯦꯟꯗꯤꯡꯗ ꯂꯩꯔꯒ ꯂꯩꯔꯤꯕꯗꯨ ꯃꯁꯤ ꯊꯦꯡꯊꯔꯅꯤ꯫ Then ꯇꯣꯉꯥꯟ ꯇꯣꯉꯥꯟꯕ ꯁꯕꯁꯤꯗꯤꯁ ꯃꯌꯥꯝ ꯑꯃ, ꯁ꯭ꯀꯤꯝꯁꯤꯡꯒꯤ ꯏꯟꯗꯤꯕꯤꯖꯨꯋꯦꯜ ꯗꯥꯏꯔꯦꯛ ꯕꯦꯅꯤꯐꯤꯠ, ꯑꯗꯨꯒꯤ DDPꯗ ꯇꯧꯔꯀꯥꯟꯗ ꯀꯥꯞꯄꯒ ꯈꯣꯠꯂꯒ ꯇꯧꯒꯗꯕ ꯃꯌꯥꯝ, ꯁꯕꯁꯤꯗꯤ ꯐꯪꯒꯗꯕꯁꯤꯡꯗꯨ ꯊꯦꯡꯊꯔꯅꯤ꯫ ꯂꯣꯏꯅꯅ ꯇꯣꯉꯥꯟ ꯇꯣꯉꯥꯟꯕ ꯑꯩꯈꯣꯏꯒꯤ ꯋꯦꯖꯦꯁ ꯀꯝꯄꯣꯅꯦꯟꯁ ꯃꯌꯥꯝ ꯑꯃ ꯊꯥꯗꯣꯛꯇꯗꯅ ꯂꯩꯔꯤꯕ, ꯃꯦꯇꯔꯤꯌꯦꯜ ꯀꯝꯄꯣꯅꯦꯟ ꯃꯌꯥꯝ ꯑꯃ ꯊꯥꯗꯣꯛꯇꯅ ꯂꯩꯔꯤꯕꯗꯣ, ꯊꯥ 4-5ꯒꯤ ꯊꯥꯗꯣꯛꯇꯗꯅ ꯆꯍꯤ ꯍꯦꯟꯅ ꯊꯥꯗꯣꯛꯇꯅ ꯂꯩꯔꯤꯕꯗꯣ ꯍꯧꯖꯤꯛ ꯑꯃꯨꯛ ꯐꯥꯏꯅꯥꯟꯁꯤꯌꯦꯜ ꯏꯌꯥꯔꯁꯤꯗ ꯊꯥꯗꯣꯛꯍꯧꯗ꯭ꯔꯒꯗꯤ ꯃꯁꯤ ꯀꯔꯤ ꯋꯥꯠꯄꯗꯒꯤꯅꯣ? ꯁꯔꯀꯥꯔꯅ ꯐꯟꯁꯤ ꯃꯤꯁꯑꯦꯄ꯭ꯔꯣꯄ꯭ꯔꯤꯌꯦꯠ ꯇꯧꯕꯒꯤꯔꯥ, ꯑꯗꯒꯤ ꯗꯤꯄꯥꯔꯠꯃꯦꯟꯁꯤꯡꯅ ꯃꯁꯤ ꯃꯇꯝ ꯆꯥꯅ ꯊꯕꯛ ꯁꯨꯗꯕꯒꯤꯔꯥ ꯍꯥꯏꯕ ꯀꯣꯏꯁꯟꯁꯤ ꯃꯌꯥꯝ ꯑꯃ ꯊꯣꯛꯂꯛꯑꯦꯕ꯫ ꯃꯁꯤꯅ, ꯃꯁꯤꯒꯤ ꯀꯣꯏꯁꯟꯁꯤ ꯊꯣꯛꯂꯛꯄꯒ ꯂꯣꯏꯅꯅ ꯄ꯭ꯔꯖꯥꯁꯤꯡꯗꯗꯤ ꯑꯋꯥꯕꯁꯦ ꯑꯗꯨꯛꯀꯤ ꯃꯇꯤꯛ ꯄꯣꯠꯂꯨꯝꯁꯤ ꯍꯦꯟꯒꯠꯂꯦꯕ꯫ ꯑꯗꯨꯅ ꯃꯁꯤ ꯍꯧꯖꯤꯛꯀꯤ 2025ꯇ ꯐꯪꯒꯗꯕ ꯃꯗꯨꯒꯤ ꯕꯖꯦꯠ ꯑꯦꯂꯣꯀꯦꯁꯟꯗ ꯌꯥꯎꯕ ꯃꯤꯅꯤꯁꯇ꯭ꯔꯤꯗꯒꯤ ꯐꯪꯒꯗꯕ ꯃꯌꯥꯝꯁꯤꯡꯗꯨ ꯑꯃꯨꯛ ꯐꯪꯍꯟꯅꯕ ꯑꯃꯨꯛ ꯍꯣꯠꯅꯕ ꯃꯇꯝꯗ ꯃꯇꯝ ꯑꯃꯨꯛ ꯆꯪꯒꯅꯤ꯫ Unnecessary waste of time. Then ꯑꯗꯒꯤ ꯒꯣꯔꯃꯦꯟꯒꯤ ꯗꯤꯄꯥꯔꯠꯃꯦꯟ ꯃꯌꯥꯝꯁꯤꯡꯁꯤꯗꯨꯅ ꯑꯃꯨꯛ ꯔꯤꯄ꯭ꯔꯣꯁꯦꯁ ꯇꯧꯕ ꯃꯇꯝꯗ ꯃꯗꯨꯗꯩꯗꯨꯗ ꯑꯟꯅꯦꯁꯦꯁꯔꯤ ꯑꯦꯛꯁꯄꯦꯟꯗꯤꯆꯔ ꯃꯌꯥꯝ ꯑꯃꯁꯨ ꯆꯪꯒꯅꯤ, ꯑꯗꯒꯤ ꯃꯇꯝ ꯃꯌꯥꯝ ꯑꯃꯁꯨ ꯆꯪꯒꯅꯤ, ꯑꯦꯛꯁꯄꯦꯟꯗꯤꯆꯔꯁꯨ ꯆꯪꯒꯅꯤ꯫ ꯂꯣꯏꯅꯅ ꯃꯅꯦꯔꯦꯒꯥꯒꯤꯁꯤ ꯊꯥꯗꯣꯛꯇꯗꯅ ꯀꯨꯏꯅꯗꯅ ꯂꯩꯔꯦꯕ꯫ ꯑꯗꯨꯒ ꯑꯃꯨꯛ ꯍꯧꯖꯤꯛ ꯑꯃꯨꯛ ꯐꯥꯏꯅꯥꯟꯁꯤꯌꯦꯜ ꯏꯌꯥꯔꯁꯤꯗ ꯃꯦꯇꯔꯤꯌꯦꯜ ꯀꯝꯄꯣꯅꯦꯟ ꯊꯥꯗꯣꯛꯇ꯭ꯔꯦ, ꯋꯦꯖꯦꯁ ꯀꯝꯄꯣꯅꯦꯟ ꯄꯦꯟꯗꯤꯡ ꯂꯩꯕꯁꯤꯡꯗꯣ ꯊꯥꯗꯣꯛꯇ꯭ꯔꯦ, ꯃꯅꯦꯔꯦꯒꯥ ꯁ꯭ꯀꯤꯝꯗꯤ ꯑꯃꯨꯛ ꯂꯣꯏꯔꯦ꯫ ꯑꯇꯣꯞꯄ VB G RAM G ꯍꯥꯏꯕ ꯁ꯭ꯀꯤꯝ ꯑꯃ ꯂꯥꯛꯈ꯭ꯔꯦ꯫ ꯑꯗꯨꯅ ꯃꯁꯤ ꯁꯤꯒꯨꯝꯕ ꯃꯌꯥꯝꯁꯤꯡꯁꯤ ꯄ꯭ꯔꯖꯥꯁꯤꯡꯁꯤ ꯊꯕꯛ ꯁꯨꯐꯝ ꯅꯣꯝꯐꯝ ꯂꯩꯇꯕꯅꯦ, ꯑꯗꯩ ꯁꯔꯀꯥꯔꯅ ꯄꯩꯁꯥ ꯊꯥꯗꯣꯛꯇꯕꯅꯦ, ꯁ꯭ꯀꯤꯝꯗ ꯐꯪꯒꯗꯕ ꯃꯌꯥꯝꯁꯤꯡ ꯊꯥꯗꯣꯛꯇꯕꯅꯦ, ꯑꯗꯒꯤ ꯗꯤꯕꯂꯞꯃꯦꯟ ꯄ꯭ꯔꯣꯒ꯭ꯔꯥꯝꯒꯤ ꯀꯣꯟꯇ꯭ꯔꯦꯛꯇꯔ, ꯁꯕ ꯀꯣꯟꯇ꯭ꯔꯦꯛꯇꯔꯁ, then beneficiary ꯃꯌꯥꯝꯁꯤꯡꯁꯤ ꯐꯪꯗꯕꯅꯦ꯫ ꯑꯗꯨꯛꯀꯤ ꯃꯇꯤꯛ ꯈꯝ ꯊꯦꯡꯅ ꯋꯥꯕꯗꯨ ꯋꯥꯔꯦ꯫ ꯂꯣꯏꯅꯅ ꯃꯁꯤꯅ ꯁꯣꯛꯍꯜꯂꯤꯕ ꯕꯦꯅꯤꯐꯤꯁꯔꯤ ꯃꯌꯥꯝꯁꯤꯡꯁꯦ ꯃꯁꯤ ꯁꯔꯀꯥꯔꯅ ꯀꯔꯝꯍꯥꯏꯅ ꯇꯧꯒꯗꯣꯏꯅꯣ ꯍꯥꯏꯕꯁꯤ ꯃꯁꯤ ꯀꯣꯏꯁꯟ ꯑꯆꯧꯕ ꯑꯃ ꯑꯣꯏꯔꯤ꯫ ꯑꯗꯒꯤ ꯑꯦꯗꯃꯤꯅꯤꯁꯇ꯭ꯔꯦꯇꯤꯞ ꯑꯩꯈꯣꯏꯒꯤ ꯀꯝꯄ꯭ꯂꯤꯀꯦꯁꯟ ꯍꯥꯏꯕ ꯇꯥꯔꯦ, ꯃꯁꯤ ꯍꯟꯗꯛꯀꯤ ꯕꯖꯦꯠꯁꯤꯗ ꯊꯥꯗꯣꯛꯍꯧꯗꯕꯁꯤ, ꯃꯁꯤ ꯊꯥꯗꯣꯛꯀꯗꯕ 31ꯀꯤ ꯑꯩꯈꯣꯏꯒꯤ ꯂꯥꯁ ꯗꯦ ꯑꯗꯨꯗ ꯃꯌꯥꯝꯁꯦ ꯑꯃꯨꯛꯇꯣꯏꯕ ꯐꯥꯏꯅꯥꯟꯁ ꯗꯤꯄꯥꯔꯠꯃꯦꯟꯁꯤꯗ ꯌꯣꯝꯃꯤꯕ ꯈꯣꯠꯂꯤꯕ ꯃꯌꯥꯝꯁꯤꯡꯁꯦ, ꯑꯗꯩ ꯁꯣꯔ ꯍꯣꯟꯐꯝ ꯐꯥꯎ ꯂꯩꯇꯦ ꯃꯤꯁꯦ꯫ ꯑꯗꯣ ꯑꯗꯨꯝ ꯄꯦꯠ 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 ꯂꯥꯛ 10.5 ꯈꯔ ꯊꯥꯗꯣꯛꯑꯒ ꯑꯗꯨꯝ ꯑꯆꯧ ꯑꯆꯧꯕ ꯑꯝꯇ ꯊꯥꯗꯣꯛꯍꯧꯗꯕꯁꯤꯗ ꯃꯆꯥ ꯃꯁꯨ ꯈꯔ ꯊꯥꯗꯣꯛꯑꯒ ꯑꯗꯨꯝ ꯈꯔ ꯑꯗꯨꯝ ꯑꯅꯪꯕ ꯈꯔ ꯊꯥꯗꯣꯛꯈ꯭ꯔꯦ, ꯅꯪꯗꯕ ꯈꯔꯅ ꯍꯦꯟꯅ ꯑꯗꯨꯝ ꯊꯥꯗꯣꯛꯇꯗꯅ ꯇꯣꯛꯈ꯭ꯔꯦ꯫ ꯑꯗꯨꯅ ꯂꯥꯁ ꯗꯦꯗ ꯀꯣꯏꯆꯦꯟ ꯆꯦꯟꯅꯔꯒ ꯇꯧꯕ, ꯑꯗꯨ ꯃꯃꯥꯡꯗ ꯑꯦꯗꯚꯥꯟꯁ ꯑꯣꯏꯅ ꯃꯁꯤ ꯀꯔꯤꯒꯤ ꯇꯧꯍꯧꯗ꯭ꯔꯤꯅꯣ ꯍꯥꯏꯕ ꯑꯃꯁꯨ ꯂꯩ꯫ ꯃꯁꯤ ꯗꯤꯄꯥꯔꯠꯃꯦꯟꯁꯤꯡꯁꯤꯒꯤ ꯃꯁꯤꯒꯤ ꯁꯤꯁꯇꯦꯝꯁꯤ ꯀꯔꯝꯍꯥꯏꯅ ꯇꯧꯗꯅ ꯃꯁꯤ ꯉꯟꯅ ꯃꯇꯝ ꯆꯥꯅ ꯃꯁꯤꯒꯤ UC ꯄꯤꯕ ꯊꯕꯛ, ꯃꯁꯤꯒꯤ ꯐꯟ ꯔꯤꯂꯤꯁ ꯇꯧꯅꯅꯕ ꯇꯧꯍꯧꯗ꯭ꯔꯤꯅꯣ ꯍꯥꯏꯕꯁꯤ ꯀꯝꯄ꯭ꯂꯤꯀꯦꯁꯟ ꯃꯌꯥꯝ ꯑꯃ ꯂꯩꯕ ꯍꯥꯏꯇꯥꯔꯦ꯫ Then ꯑꯗꯒꯤ ꯆꯥꯎꯈꯠ ꯊꯧꯔꯥꯡꯒꯤ ꯏꯀꯣꯅꯣꯃꯤꯒꯤ ꯃꯌꯥꯝꯁꯤꯡꯁꯤ ꯁꯨꯝ ꯇꯞꯅ, ꯃꯁꯤ ꯇꯞꯅ ꯇꯞꯅ ꯍꯦꯟꯅ ꯑꯋꯥꯕ ꯄꯤꯔꯛꯄ ꯋꯥꯐꯝ ꯑꯃꯁꯨ ꯂꯩꯔꯦ꯫ ꯑꯗꯨꯅ ꯃꯔꯝ ꯑꯣꯏꯔꯀꯥꯟꯗ ꯃꯁꯤꯒꯤ ꯊꯦꯡꯊꯔꯛꯄ, ꯑꯗꯒꯤ ꯑꯃꯨꯛ ꯄꯩꯁꯥꯁꯤ ꯐꯟꯁꯦ ꯑꯃꯨꯛ ꯔꯤꯑꯦꯄ꯭ꯔꯨꯞ ꯇꯧꯅꯅꯕ ꯑꯃꯨꯛ ꯇꯥꯟꯅꯕ, ꯔꯤꯚꯦꯂꯤꯗꯦꯠ ꯇꯧꯅꯕ ꯍꯣꯠꯅꯕꯗ, ꯑꯃꯨꯛ ꯇꯥꯟꯅꯕꯗ, ꯑꯃꯨꯛ ꯌꯥꯅꯕ ꯍꯣꯠꯅꯕ ꯃꯇꯝꯗ ꯃꯁꯤ ꯃꯇꯝ ꯃꯥꯡꯍꯜꯂꯦ꯫ Then ꯑꯗꯒꯤ ꯑꯆꯧꯕ ꯑꯩꯈꯣꯏꯒꯤ ꯆꯩꯊꯦꯡ ꯑꯃ ꯄ꯭ꯔꯖꯥꯁꯤꯡꯗ, ꯕꯦꯅꯤꯐꯤꯁꯔꯤꯁꯤꯡꯗ, ꯗꯤꯕꯂꯞꯃꯦꯟ ꯇꯧꯔꯤꯕ ꯃꯌꯥꯝꯁꯤꯡꯁꯤꯗ ꯄꯤꯕꯁꯤ ꯃꯁꯤ ꯀꯔꯤꯒꯤꯅꯣ? ꯑꯩꯈꯣꯏꯒꯤ ꯃꯤꯅꯤꯁꯇ꯭ꯔꯤꯅ ꯍꯧꯈꯤꯕ ꯍꯟꯗꯛꯀꯤ ꯆꯍꯤ 2025-26 ꯍꯥꯏꯕ ꯇꯥꯔꯦ, ꯃꯁꯤꯗꯩꯁꯤꯗ ꯃꯇꯝ ꯆꯥꯅ ꯃꯤꯅꯤꯁꯇ꯭ꯔꯤꯅ, ꯒꯣꯔꯃꯦꯟ ꯑꯣꯐ ꯏꯟꯗꯤꯌꯥꯅ ꯄꯩꯁꯥꯁꯤ ꯄꯤꯗ꯭ꯔꯤꯕ꯭ꯔꯥ? ꯃꯁꯤ ꯑꯩꯈꯣꯏꯒꯤ, ꯑꯗꯒꯤ ꯁ꯭ꯇꯦꯠ ꯒꯣꯔꯃꯦꯟꯅ ꯃꯁꯤ ꯇꯥꯟꯅꯍꯧꯗꯕꯒꯤꯔꯥ? ꯑꯗꯒꯤ then, ꯑꯗꯒꯤ ꯇꯣꯉꯥꯟ ꯇꯣꯉꯥꯟꯅ ꯗꯥꯏꯔꯦꯛ ꯑꯩꯈꯣꯏꯒꯤ ꯕꯦꯅꯤꯐꯤꯁꯔꯤꯁꯤꯡꯗ ꯀꯥꯞꯈꯤꯕꯒꯤ ꯁꯤꯁꯇꯦꯝꯁꯨ ꯂꯩꯈ꯭ꯔꯦ꯫ ꯃꯗꯨꯗꯅ ꯀꯌꯥꯝ ꯀꯥꯞꯄꯕꯅꯣ? ꯑꯗꯒꯤ ꯁ꯭ꯇꯦꯠ ꯒꯣꯔꯃꯦꯟꯅ ꯃꯁꯤ ꯃꯇꯝ ꯆꯥꯅ ꯇꯣꯉꯥꯟ ꯇꯣꯉꯥꯟꯕ ꯗꯤꯕꯂꯞꯃꯦꯟꯒꯤ ꯊꯥꯗꯣꯛꯍꯧꯗ꯭ꯔꯤꯕꯁꯦ, ꯃꯁꯤ ꯀꯔꯤꯒꯤꯅꯣ? ꯑꯗꯨꯅ ꯃꯁꯤꯒꯤ ꯐꯦꯜ ꯑꯣꯏꯍꯜꯂꯤꯕꯁꯤ ꯀꯔꯤꯒꯤꯅꯣ? ꯃꯁꯤ ꯁ꯭ꯇꯦꯠ ꯒꯣꯔꯃꯦꯟꯒꯤ ꯗꯥꯏꯇꯅꯤ꯫ ꯃꯁꯤꯒꯤ ꯇ꯭ꯔꯥꯟꯁꯄꯔꯦꯟꯁꯤ ꯂꯩꯇꯕ, ꯁ꯭ꯇꯦꯠ ꯒꯣꯔꯃꯦꯟꯒꯤ ꯃꯁꯤꯒꯤ ꯌꯥꯝꯅ ꯃꯁꯤꯒꯤ ꯁꯦꯟꯁꯤꯇꯤꯕꯤꯇꯤ ꯍꯥꯏꯕ ꯇꯥꯔꯦ, ꯃꯁꯤꯒꯤ ꯇꯧꯒꯗꯕ ꯊꯕꯛꯁꯤꯡꯁꯤ ꯃꯇꯝ ꯆꯥꯅ, ꯃꯐꯝ ꯆꯥꯅ ꯊꯕꯛ ꯇꯧꯍꯧꯗꯕꯗꯒꯤ ꯑꯁꯣꯏꯕ ꯃꯌꯥꯝꯁꯨ ꯐꯥꯏꯅꯥꯟꯁꯤꯌꯦꯜ ꯏꯌꯥꯔꯁꯤꯗ ꯆꯍꯤ ꯑꯃꯒꯤ ꯗꯤꯕꯂꯞꯃꯦꯟ ꯃꯁꯤꯒꯤ ꯄꯩꯁꯥ ꯊꯥꯗꯣꯛꯀꯗꯕ ꯃꯌꯥꯝ ꯇꯧꯍꯧꯗꯕꯁꯦ, ꯃꯁꯤ ꯒꯣꯔꯃꯦꯟꯁꯤꯒꯤ ꯗꯤꯄꯥꯔꯠꯃꯦꯟ ꯈꯨꯗꯤꯡꯃꯛꯀꯤ ꯑꯁꯣꯏꯕ ꯃꯁꯤ ꯐꯥꯏꯅꯥꯟꯁꯤꯌꯦꯜ ꯏꯌꯥꯔꯁꯤꯗ ꯎꯏꯌꯦꯕ꯫ ꯂꯣꯏꯅꯅ 15 ꯐꯥꯏꯅꯥꯟꯁ ꯀꯃꯤꯁꯟ ꯑꯦꯋꯥꯔꯗ ꯑꯩꯅ ꯑꯦꯁꯦꯝꯕ꯭ꯂꯤꯗꯁꯨ ꯃꯁꯤ ꯍꯪꯈ꯭ꯔꯦ꯫ ꯃꯔꯝꯗꯤ ꯃꯁꯤ ꯄꯩꯁꯥꯁꯤ ꯃꯥꯡꯒꯗꯧꯔꯦ ꯍꯥꯏꯕꯁꯦ ꯑꯩꯅ ꯁ꯭ꯇꯗꯤ ꯇꯧꯕꯗꯒꯤ ꯈꯪꯕꯗꯒꯤ ꯃꯁꯤꯒꯤ ꯄꯩꯁꯥꯁꯦ ꯑꯩ ꯑꯦꯁꯦꯝꯕ꯭ꯂꯤꯗꯁꯨ ꯁ꯭ꯇꯥꯔ ꯀꯣꯏꯁꯟ ꯑꯣꯏꯅ ꯍꯪꯉꯤ꯫ ꯃꯁꯤꯒꯤꯁꯤ 31st March 2026ꯗ 15 ꯐꯥꯏꯅꯥꯟꯁ ꯀꯃꯤꯁꯟꯒꯤ ꯃꯥꯒꯤ ꯆꯍꯤ, ꯃꯥꯒꯤ ꯇꯥꯔꯝꯁꯤ, ꯄꯦꯔꯤꯌꯗꯁꯤ ꯑꯔꯣꯏꯕꯅꯦꯕ꯫ ꯑꯅꯗꯔ 16 ꯐꯥꯏꯅꯥꯟꯁ ꯀꯃꯤꯁꯟ ꯑꯦꯋꯥꯔꯗꯁꯤ ꯑꯦꯄ꯭ꯔꯤꯜ ꯇꯥꯡ 1 ꯉꯁꯤꯗꯒꯤ ꯍꯧꯔꯤꯅꯤ꯫ ꯑꯗꯨꯅꯗꯤ ꯃꯁꯤꯒꯤ ꯇꯣꯇꯦꯜ ꯃꯅꯤꯄꯨꯔꯒꯤ ꯑꯣꯏꯅ 15 ꯐꯥꯏꯅꯥꯟꯁ ꯀꯃꯤꯁꯟꯒꯤ ꯁꯤ 1,043 ꯀ꯭ꯔꯣꯔꯁ, 1,043 ꯀ꯭ꯔꯣꯔꯁꯁꯤ ꯃꯁꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤꯅꯦ꯫ Then ꯑꯗꯒꯤ urban local bodies, municipal council, Imphal urban, ꯑꯗꯒꯤ ꯁꯤꯒꯤ, ꯑꯗꯒꯤ ꯇꯣꯉꯥꯟ ꯇꯣꯉꯥꯟꯕ ꯅꯥꯒꯔ ꯄꯟꯆꯥꯌꯠ ꯂꯩꯔꯤꯕ ꯃꯌꯥꯝꯁꯤꯡꯁꯤꯒꯤꯅꯤ꯫ Then gram ꯄꯟꯆꯥꯌꯠꯁꯤꯡꯒꯤ, PRIꯁꯤꯡꯒꯤ ꯄꯨꯜꯂꯀꯥꯟꯗ 1,043 ꯀ꯭ꯔꯣꯔꯅꯦꯕ꯫ ꯑꯗꯣ ꯍꯧꯖꯤꯛ ꯑꯩꯈꯣꯏꯗ ꯄꯦꯟꯗꯤꯡ ꯂꯩꯍꯧꯔꯤꯕꯁꯦ 600 ꯄ꯭ꯂꯁ ꯀ꯭ꯔꯣꯔꯅꯦꯕ꯫ ꯑꯗꯨꯅ ꯃꯁꯤ ꯑꯩꯅ ꯆꯥꯎꯔꯥꯛꯄ ꯑꯃꯗꯗꯤ ꯍꯥꯏꯕꯗꯤ 629 ꯀ꯭ꯔꯣꯔꯅꯤ, ꯕꯠ ꯑꯦꯛꯖꯦꯛꯂꯤ ꯍꯥꯏꯕꯗꯨꯃꯗꯤ ꯑꯩ ꯀꯩꯅꯣ ꯇꯧꯗ꯭ꯔꯦ, ꯕꯠ 600 ꯀ꯭ꯔꯣꯔꯁꯤꯃꯗꯤ ꯗꯦꯐꯤꯅꯤꯠꯂꯤ 600 ꯀ꯭ꯔꯣꯔꯁꯤꯃꯗꯤ ꯍꯦꯟꯅ ꯃꯁꯤꯒꯤ ꯄꯩꯁꯥꯁꯤ ꯂꯥꯞꯁ ꯆꯠꯈ꯭ꯔꯦꯕ꯫ ꯑꯗꯨꯅ ꯑꯩ ꯑꯦꯁꯦꯝꯕ꯭ꯂꯤꯗꯁꯨ ꯍꯟꯖꯟ ꯍꯟꯖꯟ ꯃꯃꯥꯡꯒꯤ ꯑꯣꯅꯔꯦꯕꯜ ꯆꯤꯐ ꯃꯤꯅꯤꯁꯇꯔ ꯑꯦꯟ ꯕꯤꯔꯦꯟ ꯁꯤꯡ ꯃꯍꯥꯛ ꯂꯩꯔꯤꯉꯩꯗꯁꯨ ꯀꯣꯏꯁꯟꯁꯤ ꯍꯪꯉꯤ꯫ Then ꯑꯅꯧꯕ ꯆꯤꯐ ꯃꯤꯅꯤꯁꯇꯔ ꯂꯥꯛꯄ ꯁꯔꯀꯥꯔꯁꯤꯗꯁꯨ ꯑꯃꯨꯛ ꯍꯪꯉꯤ꯫ ꯑꯗꯨꯒ ꯃꯁꯤꯒꯤ ꯑꯗꯨꯝ 600 ꯄ꯭ꯂꯁ ꯀ꯭ꯔꯣꯔꯁꯤ ꯃꯁꯤ ꯐ꯭ꯔꯤꯗ ꯑꯩꯈꯣꯏꯒꯤ ꯇꯣꯉꯥꯟ ꯇꯣꯉꯥꯟꯕ ꯂꯣꯀꯦꯜ ꯕꯣꯗꯤꯁꯤꯡꯁꯤꯗ ꯄꯩꯁꯥꯁꯤ ꯑꯩꯈꯣꯏꯒꯤ ꯒ꯭ꯔꯥꯟ ꯏꯟ ꯑꯦꯗ ꯍꯥꯏꯗꯅ ꯃꯁꯤ ꯗꯤꯕꯂꯞꯃꯦꯟꯒꯤ ꯇꯥꯏꯠ ꯐꯟ, ꯑꯟꯇꯥꯏꯠ ꯐꯟ ꯍꯥꯏꯅ ꯍꯦꯠꯁꯤꯗ ꯆꯠꯂꯀꯥꯟꯗ ꯃꯁꯤꯒꯤꯁꯤ ꯄ꯭ꯔꯖꯥꯁꯤꯡꯒꯤ ꯗꯤꯕꯂꯞꯃꯦꯟꯁꯤ ꯆꯤꯡꯒꯤ ꯇꯝꯒꯤ ꯃꯌꯥꯝꯁꯤ ꯂꯣꯏ ꯇꯧꯒꯗꯕꯅꯦꯕ꯫ ꯑꯗꯨꯅ ꯑꯆꯧꯕ 600 ꯄ꯭ꯂꯁ ꯀ꯭ꯔꯣꯔ ꯑꯃ ꯑꯩꯈꯣꯏꯅ ꯃꯥꯡꯍꯟꯈꯤꯕ ꯍꯥꯏꯕꯁꯦ, ꯃꯁꯤ ꯌꯥꯝꯅ ꯅꯨꯡꯉꯥꯏꯇꯕ꯫ ꯃꯅꯤꯄꯨꯔꯁꯤ ꯁꯦꯟ ꯊꯨꯝ ꯑꯗꯒꯤ ꯂꯩꯇꯦ, ꯑꯗꯒꯤ ꯐꯥꯏꯅꯥꯟꯁꯤꯌꯦꯜ ꯑꯩꯈꯣꯏꯒꯤ ꯔꯤꯁꯣꯔꯁꯁꯤ ꯋꯥꯠꯂꯤ ꯍꯥꯏꯅ ꯍꯥꯏꯅꯗꯅ ꯂꯩꯔꯦ꯫ ꯑꯩꯈꯣꯏ ꯄꯨꯝꯅꯃꯛꯅ ꯍꯥꯏ, ꯁꯔꯀꯥꯔ ꯄꯥꯜꯂꯤꯕꯁꯤꯡꯅ ꯍꯥꯏ꯫ ꯑꯗꯨꯒ 600 ꯄ꯭ꯂꯁ ꯀ꯭ꯔꯣꯔ ꯑꯆꯧꯕ ꯑꯃ ꯄꯩꯁꯥ ꯐ꯭ꯔꯤꯗ ꯐꯪꯒꯗꯕ, ꯃꯗꯨꯒꯤ ꯁ꯭ꯇꯦꯠꯀꯤ ꯀꯝꯄꯣꯅꯦꯟꯁꯨ ꯌꯥꯎꯗꯕ ꯄꯣꯠꯇꯨꯗ ꯃꯥꯡꯍꯟꯈꯤꯕ ꯍꯥꯏꯕꯁꯤ, ꯃꯁꯤ ꯀꯔꯤꯒꯤꯅꯣ? ꯃꯁꯤꯒꯤ ꯁꯔꯀꯥꯔ ꯑꯁꯤꯅ ꯑꯃꯨꯛꯇ ꯊꯣꯛꯈꯤꯗ꯭ꯔꯤꯕ, ꯁꯔꯀꯥꯔ ꯀꯌꯥ ꯍꯧꯈ꯭ꯔꯦ, ꯑꯃꯨꯛꯇ ꯊꯣꯛꯈꯤꯗ꯭ꯔꯤ꯫ ꯍꯟꯗꯛꯀꯤ ꯗꯕꯜ ꯏꯟꯖꯤꯟꯒꯤ ꯂꯩꯉꯥꯛ ꯑꯁꯤꯒꯤ ꯃꯈꯥꯗ 600 ꯀ꯭ꯔꯣꯔ ꯂꯦꯝꯅ ꯐꯪꯒꯗꯕ ꯁ꯭ꯇꯦꯠꯀꯤ ꯃꯅꯤꯄꯨꯔ ꯒꯣꯔꯃꯦꯟꯅ ꯂꯦꯝꯅ ꯐꯪꯉꯒ ꯄ꯭ꯔꯖꯥ ꯃꯤꯌꯥꯝꯗ, ꯕꯦꯅꯤꯐꯤꯁꯔꯤ ꯃꯌꯥꯝꯗ ꯄꯤꯒꯗꯕ, ꯗꯤꯕꯂꯞꯃꯦꯟ ꯄ꯭ꯔꯣꯒ꯭ꯔꯥꯝ ꯇꯧꯒꯗꯕ ꯃꯥꯡꯍꯜꯂꯤꯕꯁꯤꯕꯨ, ꯑꯆꯧꯕ ꯁꯦꯟꯐꯝꯁꯤ ꯃꯥꯡꯍꯟꯕꯁꯤꯕꯨ ꯍꯧꯅꯕ꯭ꯔꯥ ꯍꯥꯏꯕ꯫ ꯑꯗꯨꯅ ꯃꯁꯤꯒꯤꯗꯃꯛꯇ ꯑꯩꯈꯣꯏꯅ ꯅꯨꯡꯉꯥꯏꯇꯕ ꯑꯃꯁꯨꯡ ꯉꯁꯤꯗꯒꯤꯗꯤ 16 ꯐꯥꯏꯅꯥꯟꯁ ꯀꯃꯤꯁꯟꯒꯤ ꯂꯥꯛꯈ꯭ꯔꯒꯅꯤ, 600 ꯀꯔꯣꯔꯗꯣ ꯑꯩꯈꯣꯏ ꯂꯦꯝꯅ ꯃꯥꯡꯈ꯭ꯔꯦ, ꯂꯥꯞ ꯆꯠꯈ꯭ꯔꯦ꯫ ꯑꯗꯨꯒꯤ ꯃꯁꯤꯒꯤ ꯅꯨꯡꯉꯥꯏꯇꯕ ꯑꯃꯅꯦ꯫ ꯑꯗꯨꯅ ꯃꯁꯤ ꯒꯣꯔꯃꯦꯟꯁꯤꯒꯤ ꯔꯦꯁꯄꯣꯟꯁꯤꯕꯤꯂꯤꯇꯤ ꯑꯗꯒꯤ ꯃꯁꯤ ꯂꯩꯇꯕꯒꯤꯅꯤ, ꯑꯃꯁꯨꯡ ꯃꯁꯤꯒꯤ ꯑꯦꯀꯥꯎꯟꯇꯦꯕꯤꯂꯤꯇꯤꯁꯤ ꯐꯖꯅ ꯑꯩꯈꯣꯏ ꯎꯕ ꯉꯝꯗꯦ, ꯑꯃꯁꯨꯡ ꯇ꯭ꯔꯥꯟꯁꯄꯔꯦꯟꯁꯤꯁꯤ ꯐꯖꯅ ꯂꯩꯇꯕꯗꯒꯤ ꯃꯁꯤ ꯁꯔꯀꯥꯔꯁꯤꯡꯒꯤ ꯐꯪꯐꯝ ꯊꯣꯛꯄ ꯍꯛ ꯃꯌꯥꯝꯁꯤꯡ, ꯐꯥꯏꯅꯥꯟꯁꯤꯌꯦꯜꯒꯤ ꯍꯛ ꯃꯌꯥꯝꯁꯤꯡ ꯑꯗꯨꯁꯨ ꯐꯪꯗ꯭ꯔꯦ꯫ ꯑꯗꯨꯅꯗꯤ ꯑꯩꯈꯣꯏ ꯗꯤꯕꯂꯞꯃꯦꯟ, ꯅꯍꯥꯁꯤꯡꯒꯤ ꯊꯕꯛ ꯐꯪꯗꯕꯒꯤ ꯁꯃꯁ꯭ꯌꯥ, ꯏꯔꯥꯡꯒꯤ ꯚꯥꯏꯑꯣꯂꯦꯟꯁꯀꯤ ꯑꯋꯥꯕ ꯂꯩꯔꯤꯉꯩ ꯃꯔꯛꯁꯤꯗ ꯑꯩꯈꯣꯏꯒꯤ ꯐꯟ ꯑꯃ, ꯂꯦꯝꯅ ꯐꯪꯒꯗꯕ ꯐꯟ ꯑꯃ ꯃꯥꯡꯍꯟꯈꯤꯕꯁꯦ, ꯃꯁꯤ ꯄ꯭ꯔꯖꯥꯅ ꯀꯔꯤ ꯍꯥꯏꯒꯗꯒꯦ? ꯑꯗꯒꯤ ꯑꯩꯈꯣꯏꯒꯤ ꯂꯩꯉꯥꯛ ꯑꯁꯤꯅ ꯃꯁꯤꯒꯤ ꯀꯔꯤ ꯀꯔꯤ ꯗꯥꯏꯇ ꯂꯧꯕꯤꯔꯤꯒꯦ ꯍꯥꯏꯕꯁꯦ ꯁꯔꯀꯥꯔꯁꯤꯗ ꯍꯪꯕ ꯄꯥꯝꯃꯤ꯫ ꯑꯗꯨꯅ ꯃꯁꯤꯒꯤ ꯑꯣꯜꯇꯔꯅꯦꯇꯤꯞꯁꯤ ꯀꯔꯤ ꯑꯣꯏꯗꯣꯏꯅꯣ? ꯑꯗꯨꯅ ꯍꯥꯏꯕꯁꯤꯃꯁꯨ ꯁꯔꯀꯥꯔꯗ ꯍꯪꯕ ꯄꯥꯝꯃꯤ꯫ ꯃꯔꯝ ꯑꯗꯨꯅ ꯉꯁꯤꯒꯤ ꯐꯥꯏꯅꯥꯟꯁꯤꯌꯦꯜ ꯏꯌꯥꯔ 31st March 2026 ꯑꯃꯁꯨꯡ 15 ꯐꯥꯏꯅꯥꯟꯁ ꯀꯃꯤꯁꯟ ꯑꯦꯋꯥꯔꯗ ꯃꯁꯤꯒꯤ ꯂꯣꯏꯁꯤꯜꯂꯛꯄ ꯂꯥꯞ ꯆꯠꯄꯁꯤꯒꯤ, ꯁꯤꯅꯤ ꯃꯔꯨꯑꯣꯏꯅ ꯑꯩꯅ ꯁꯔꯀꯥꯔꯗ ꯍꯪꯖꯅꯤꯡꯕꯁꯦ꯫ Thank you. ꯉꯁꯥꯏꯁꯨ ꯑꯍꯥꯟꯕꯗ ꯍꯪꯈ꯭ꯔꯦ ꯇꯥꯃꯣ꯫ ꯍꯧꯖꯤꯛ ꯂꯩꯔꯤꯕ ꯃꯅꯤꯄꯨꯔꯒꯤ ꯐꯤꯕꯝ ꯑꯁꯤꯗ ꯃꯤꯅꯤꯁꯇꯔ, ꯑꯣꯡꯂꯤ ꯆꯤꯐ ꯃꯤꯅꯤꯁꯇꯔ ꯊꯥꯔ ꯑꯣꯡꯂꯤ ꯃꯔꯤ ꯈꯛꯇꯅ ꯑꯦꯗꯃꯤꯅꯤꯁꯇ꯭ꯔꯦꯁꯟ ꯇꯧꯕꯁꯤꯗ ꯀꯗꯥꯏ ꯐꯥꯎꯕ ꯃꯌꯥꯝꯅ ꯆꯍꯤ 3 IDPs ꯃꯌꯥꯝ ꯑꯃ ꯂꯩꯔꯀꯥꯟꯗ ꯄꯤꯁ ꯄꯨꯔꯛꯅꯕ ꯍꯣꯠꯅꯒꯅꯤ ꯍꯥꯏꯕꯁꯦ ꯑꯅꯧꯕ ꯁꯔꯀꯥꯔꯁꯤꯗ ꯑꯦꯛꯁꯄꯥꯟꯁꯟꯁꯨ ꯇꯧꯔꯛꯇꯕ ꯁꯤꯗꯩꯁꯤꯗ ꯀꯔꯤ ꯌꯥꯝ ꯆꯨꯝꯃꯤ ꯀꯣꯏꯁꯟꯁꯤ꯫ ꯃꯁꯤꯒꯤ, ꯍꯣꯏ, ꯁꯔꯀꯥꯔ ꯑꯃ ꯂꯩꯕ ꯍꯥꯏꯕꯁꯤ ꯏꯟꯀ꯭ꯂꯨꯗꯤꯡ ꯗꯤ ꯆꯤꯐ ꯃꯤꯅꯤꯁꯇꯔ, ꯃꯤ ꯑꯩꯈꯣꯏꯒꯤ MLA, minister 11 ꯑꯃꯒ, ꯑꯗꯒꯤ ꯄꯨꯟꯅ 12ꯁꯤꯅ ꯂꯩꯕꯥꯛ ꯉꯥꯛꯀꯗꯕꯅꯤ꯫ ꯑꯗꯨꯕꯨ ꯍꯧꯖꯤꯛ ꯊꯥ ꯐꯦꯕ꯭ꯔꯨꯋꯥꯔꯤꯒꯤ ꯇꯥꯡ ꯀꯩꯅꯣꯗ, ꯑꯩꯈꯣꯏꯒꯤ 4ꯗ ꯑꯩꯈꯣꯏ ꯋꯥꯁꯛꯈ꯭ꯔꯒ ꯍꯧꯖꯤꯛꯀꯤ ꯊꯥ 3 ꯐꯥꯖꯤꯜꯂꯛꯀꯗꯧꯔꯒ ꯃꯁꯤꯒꯤ ꯑꯦꯛꯁꯄꯥꯟꯁꯟ ꯇꯧꯕ ꯉꯝꯗꯕꯁꯤ, ꯃꯁꯤ ꯁꯔꯀꯥꯔꯁꯤꯒꯤ ꯑꯁꯣꯏꯕ ꯈꯔꯗꯤ ꯂꯩꯔꯦ꯫ ꯃꯔꯝ ꯑꯗꯨꯅ ꯃꯁꯤ ꯃꯤ ꯑꯍꯨꯝ ꯃꯔꯤꯅ ꯁꯔꯀꯥꯔ ꯆꯂꯥꯏꯕꯗꯤ ꯃꯔꯝ ꯆꯥꯗꯦ꯫ ꯃꯁꯤ ꯗꯤꯃꯣꯀ꯭ꯔꯦꯇꯤꯀꯦꯂꯤꯁꯨ ꯌꯥꯗꯦ, ꯗꯤꯃꯣꯀ꯭ꯔꯦꯇꯤꯛ ꯑꯣꯏꯗꯦ꯫ Then ꯑꯗꯒꯤ ꯂꯩꯔꯤꯕ ꯗꯤꯄꯥꯔꯠꯃꯦꯟ ꯃꯌꯥꯝꯁꯤꯡꯁꯤ ꯃꯁꯤ ꯐꯖꯅ ꯀꯂꯦꯛꯇꯤꯞ ꯋꯥꯛ ꯑꯃ ꯁꯔꯀꯥꯔꯁꯤꯅ ꯄ꯭ꯔꯖꯥꯗ ꯗꯤꯂꯤꯚꯔ ꯇꯧꯅꯅꯕ, ꯄ꯭ꯔꯖꯥꯒꯤ ꯊꯕꯛ ꯇꯧꯅꯅꯕ ꯂꯥꯛꯏꯕ ꯁ꯭ꯀꯤꯝ, ꯉꯁꯤꯃꯛ ꯐꯥꯏꯅꯥꯟꯁꯤꯌꯦꯜ ꯏꯌꯥꯔꯗ ꯃꯁꯤ ꯐꯟ ꯊꯥꯗꯣꯛꯄ ꯉꯝꯗ꯭ꯔꯤꯕ ꯗꯤꯄꯥꯔꯠꯃꯦꯟ ꯃꯌꯥꯝꯁꯤꯡꯁꯤꯒꯤ ꯐꯟ ꯊꯥꯗꯣꯛꯄ ꯉꯝꯗ꯭ꯔꯤꯕꯁꯦ ꯃꯟꯇ꯭ꯔꯤꯁꯤꯡ ꯂꯩꯇꯕꯩꯁꯨ ꯑꯣꯏꯕ ꯐꯦꯛꯇꯔ ꯑꯃꯅꯦꯕ꯫ ꯑꯗꯨꯅ ꯃꯔꯝ ꯑꯣꯏꯔꯀꯥꯟꯗ ꯁꯔꯀꯥꯔ ꯑꯦꯛꯁꯄꯥꯟꯁꯟ ꯇꯧꯕ ꯉꯝꯗꯕ ꯍꯥꯏꯕꯁꯤ ꯗꯦꯃꯣꯀ꯭ꯔꯦꯇꯤꯛ ꯑꯣꯏꯗꯦ꯫ ꯑꯗꯒꯤ ꯄꯥꯔꯂꯥꯃꯦꯟꯇꯔꯤ ꯐꯣꯔꯝ ꯑꯣꯐ ꯒꯣꯔꯃꯦꯟ ꯁꯤꯗꯩꯁꯤꯗ ꯃꯁꯤ ꯄ꯭ꯔꯖꯥꯁꯤꯡꯒꯤ ꯃꯤꯍꯨꯠꯁꯤꯡꯁꯦ ꯃꯁꯤ ꯑꯩꯈꯣꯏꯒꯤ ꯁꯦꯟꯇ꯭ꯔꯦꯜ ꯒꯣꯔꯃꯦꯟꯅ ꯃꯁꯤ ꯆꯥꯎꯊꯣꯛꯍꯟꯗꯕꯁꯤ ꯑꯩꯈꯣꯏꯒꯤ ꯑꯟꯗꯔꯁꯇꯤꯃꯦꯠ ꯇꯧꯕ ꯃꯈꯜ ꯑꯃꯅꯤ꯫ ꯃꯔꯝ ꯑꯗꯨꯅ ꯄ꯭ꯔꯖꯥꯁꯤꯡꯒꯤ ꯗꯤꯕꯂꯞꯃꯦꯟꯒꯤꯗꯃꯛ ꯆꯥꯎꯈꯠ ꯊꯧꯔꯥꯡ ꯑꯗꯒꯤ ꯂꯩꯔꯤꯕ ꯐꯟ ꯕꯖꯦꯠꯇ ꯄꯥꯁ ꯇꯧꯈꯤꯕ ꯃꯌꯥꯝꯁꯤꯡꯁꯤ ꯄ꯭ꯔꯖꯥꯗ ꯌꯧꯍꯟꯅꯕ, ꯄ꯭ꯔꯖꯥꯒꯤ ꯗꯤꯕꯂꯞꯃꯦꯟ ꯇꯧꯅꯅꯕ ꯍꯥꯏꯕꯁꯤ ꯀꯂꯦꯛꯇꯤꯞ ꯔꯦꯁꯄꯣꯟꯁꯤꯕꯤꯂꯤꯇꯤ ꯑꯃ, even if we are from opposition ꯀꯣ, ꯑꯩꯈꯣꯏ ꯑꯣꯄꯣꯖꯤꯁꯟꯗ ꯂꯩꯔꯒꯁꯨ ꯁꯔꯀꯥꯔꯁꯤꯅ ꯃꯁꯤ ꯀꯂꯦꯛꯇꯤꯞ ꯋꯥꯛ ꯑꯃ ꯇꯧꯒꯗꯕꯅꯦꯕ꯫ ꯃꯗꯨ ꯄ꯭ꯔꯖꯥꯗ ꯑꯩꯈꯣꯏꯅ ꯃꯗꯨꯒꯤ ꯗꯤꯕꯂꯞꯃꯦꯟ ꯃꯌꯥꯝꯁꯤꯡꯁꯤ ꯇꯧꯅꯅꯕꯁꯤ ꯔꯦꯁꯄꯣꯟꯁꯤꯕꯤꯂꯤꯇꯤꯁꯦ ꯃꯈꯣꯏ 12ꯅ ꯂꯧꯒꯗꯕꯅꯤ꯫ ꯃꯔꯝ ꯑꯁꯤꯅ ꯃꯁꯤ ꯑꯊꯨꯕ ꯃꯇꯝꯗ ꯇꯧꯕ ꯍꯥꯏꯕꯁꯤ ꯗꯦꯃꯣꯀ꯭ꯔꯦꯁꯤꯒꯤ ꯚꯦꯂꯨ, then ꯑꯩꯈꯣꯏꯒꯤ ꯂꯩꯔꯤꯕ ꯀꯣꯟꯁꯇꯤꯇ꯭ꯌꯨꯁꯟꯒꯤ ꯚꯦꯂꯨ ꯃꯌꯥꯝꯁꯤꯡꯁꯤ ꯂꯩꯒꯅꯦꯕ꯫ ꯑꯗꯨꯅ ꯃꯁꯤ ꯂꯩꯇꯕ ꯍꯥꯏꯕꯁꯤ ꯃꯁꯤ ꯗꯦꯃꯣꯀ꯭ꯔꯦꯇꯤꯛ ꯑꯣꯏꯕ ꯋꯥꯠꯂꯤ꯫